ꯊꯥꯎ ꯍꯣꯡꯕ ꯂꯦꯞꯄ, ꯀ꯭ꯌꯨ ꯉꯥꯏꯕ ꯌꯥꯎꯕꯤꯕꯁꯤꯡꯁꯤꯗꯀꯣ, ꯏꯃꯥꯔꯖꯦꯟꯁꯤꯒꯤ ꯑꯣꯏꯅ ꯂꯥꯛꯄ ꯃꯤꯁꯨ ꯌꯥꯎꯔꯝꯗꯣꯏꯅꯦꯕ꯫ ꯀ꯭ꯌꯨꯗꯣ ꯃꯥ ꯂꯥꯛꯑꯅꯤ, ꯀ꯭ꯌꯨꯁꯦ ꯂꯦꯞꯄ ꯂꯩꯗꯣꯏꯅꯦ, ꯃꯥ ꯏꯃꯥꯔꯖꯦꯟꯁꯤꯗꯣ ꯅꯪꯈꯤꯗ꯭ꯔꯕ꯫ ꯗꯔꯀꯥꯔ ꯂꯩꯇꯕ ꯃꯤꯑꯣꯏ ꯈꯔꯅ ꯃꯥꯒꯤ ꯒꯥꯔꯤ ꯊꯥꯎꯗꯣ ꯐꯨꯜ ꯑꯣꯏꯔꯒ ꯌꯨꯝ ꯃꯅꯨꯡꯗ ꯑꯦꯅꯤ ꯇꯥꯏꯝ ꯏꯃꯥꯔꯖꯦꯟꯁꯤ ꯂꯥꯛꯄ ꯌꯥꯏꯌꯦꯅ ꯃꯥ ꯄ꯭ꯔꯤ ꯄ꯭ꯂꯥꯟ ꯇꯧꯕꯅꯦꯅ ꯍꯥꯏꯔꯛꯇꯣꯏꯅꯦꯕ꯫ ꯑꯗꯣ ꯃꯥ ꯄ꯭ꯔꯤ ꯄ꯭ꯂꯥꯟ ꯇꯧꯕꯒꯤ ꯍꯧꯖꯤꯛ ꯊꯣꯛꯂꯛꯄꯁꯤꯗ ꯃꯥ ꯚꯥꯏꯔꯁꯇꯨ ꯆꯪꯈ꯭ꯔꯒꯗꯤ ꯃꯥꯅ ꯄ꯭ꯔꯤ ꯄ꯭ꯂꯥꯟ ꯇꯧꯔꯤꯗꯣ ꯍꯣꯁꯄꯤꯇꯥꯜ ꯕꯦꯗꯇ ꯑꯣꯏꯅ ꯂꯩꯔꯣꯏꯗ꯭ꯔꯥ ꯍꯥꯏꯕꯅꯤꯗ꯫ ꯕꯥꯏ ꯕꯥꯏ꯫ ꯆꯠꯂꯦꯀꯣ꯫ Time to go. ꯅꯨꯡꯉꯥꯏꯕꯤꯔꯤ ꯃꯌꯥꯝ, ꯆꯠꯇꯕ, ꯇꯧꯗꯕ ꯌꯥꯗꯕ ꯊꯕꯛ ꯂꯩꯕꯁꯤꯡꯗꯤ ꯌꯨꯝꯗꯒꯤ ꯃꯄꯥꯟ ꯑꯗꯨꯝ ꯊꯣꯛꯄꯤꯌꯨ꯫ ꯑꯩ ꯉꯔꯥꯡꯒꯤ ꯚꯤꯗꯤꯑꯣꯗꯨꯁꯨ ꯍꯥꯏꯖꯕꯗꯨꯅꯤ, ꯑꯩꯁꯨ ꯍꯧꯖꯤꯛ ꯌꯨꯝꯗꯒꯤ ꯃꯄꯥꯟ ꯊꯣꯛꯂꯛꯑꯦ꯫ ꯑꯗꯣ ꯌꯨꯝꯗꯒꯤ ꯃꯄꯥꯟ ꯊꯣꯛꯂꯛꯄꯗ ꯍꯦꯟ ꯁꯦꯅꯤꯇꯥꯏꯖꯔ ꯂꯩꯔꯒꯗꯤ ꯍꯦꯟ ꯁꯦꯅꯤꯇꯥꯏꯖꯔ ꯄꯨꯔ ꯆꯠꯄꯤꯌꯨ꯫ ꯑꯗꯣ ꯃꯌꯥꯝꯁꯨ ꯁꯦꯐ ꯑꯣꯏꯅ ꯂꯩꯕꯤꯌꯨ꯫ ꯑꯗꯨꯒ ꯑꯩꯅ ꯉꯔꯥꯡꯁꯨ ꯍꯥꯏꯖꯕꯗꯣ, ꯍꯦꯜꯊ ꯑꯣꯐꯤꯁꯤꯌꯦꯜꯁ ꯃꯌꯥꯝ, ꯑꯗꯨꯗꯒꯤꯗꯤ ꯑꯩꯈꯣꯏꯒꯤ ꯑꯦꯚꯤꯌꯦꯁꯟꯗ ꯂꯩꯕꯤꯔꯤꯕ ꯃꯌꯥꯝ, ꯏꯟꯖꯤꯅꯤꯌꯔꯁ ꯃꯌꯥꯝ, ꯌꯨꯝ, ꯑꯗꯒꯤ ꯄꯨꯂꯤꯁ, ꯑꯩꯈꯣꯏꯒꯤ ꯁꯤꯒꯨꯝꯕ ꯇꯥꯏꯃꯤꯡ ꯚꯥꯏꯔꯁꯁꯤꯅ ꯌꯥꯝꯅ ꯋꯥꯏꯗꯂꯤ ꯁ꯭ꯄ꯭ꯔꯦꯗ ꯑꯣꯏꯔꯛꯄ ꯌꯥꯕꯒꯤ ꯆꯥꯟꯁ ꯂꯩꯕ, ꯁꯤꯁꯦ ꯀꯟꯇ꯭ꯔꯣꯜ ꯇꯧꯅꯕꯒꯤꯗꯃꯛꯇ ꯑꯩꯈꯣꯏ ꯊꯕꯛ ꯇꯧꯕꯤꯔꯤꯕ ꯏꯆꯤꯜ ꯏꯅꯥꯎ ꯃꯌꯥꯝꯅ ꯄꯤꯕꯤꯔꯤꯕ ꯀꯟꯇ꯭ꯔꯤꯕ꯭ꯌꯨꯁꯟꯁꯦ ꯌꯥꯝꯅ ꯄ꯭ꯔꯥꯏꯁꯂꯦꯁ ꯑꯣꯏꯕꯅꯤ ꯃꯌꯥꯝ꯫ ꯑꯗꯨꯒꯤꯗꯃꯛꯇ ꯑꯩꯒꯤ ꯁꯥꯏꯠꯇꯩꯁꯨ ꯑꯩ ꯔꯦꯁꯄꯦꯛ ꯎꯠꯆꯔꯤ꯫ ꯑꯗꯨꯒ ꯉꯁꯤ ꯑꯩꯁꯨ ꯆꯠꯂꯨꯈꯤꯒꯦ, ꯑꯗꯨꯒ ꯃꯈꯥ ꯇꯥꯕ ꯚꯤꯗꯤꯑꯣꯁ ꯃꯊꯪ ꯃꯊꯪ ꯑꯩ ꯍꯥꯞꯆꯔꯛꯀꯦ꯫ ꯑꯗꯣ ꯃꯌꯥꯝ, ꯑꯩꯁꯨ ꯆꯠꯂꯨꯈꯤꯒꯦ꯫ ꯑꯗꯣ ꯃꯌꯥꯝ, ꯉꯁꯤꯒꯤ ꯚꯥꯏꯔꯁꯁꯦ ꯑꯩꯈꯣꯏ ꯃꯅꯤꯄꯨꯔꯗ ꯌꯧꯔꯛꯇ꯭ꯔꯤ ꯍꯥꯏꯅ ꯂꯥꯏꯊꯣꯛꯄ ꯇꯧꯕꯤꯒꯅꯨ꯫ ꯑꯩꯈꯣꯏ ꯃꯅꯤꯄꯨꯔꯗꯁꯨ ꯌꯧꯔꯛꯑꯦ, ꯃꯤ ꯃꯌꯥꯝ ꯅꯥꯅꯔꯦꯅ ꯈꯜꯂꯒ ꯏꯁꯥ ꯏꯁꯥꯅ ꯆꯦꯛꯁꯤꯟ ꯊꯧꯔꯥꯡꯗꯣ ꯂꯧꯈꯠꯄꯤꯌꯨ꯫ ꯍꯧꯖꯤꯛ ꯃꯤ ꯀꯅꯥꯝꯇ ꯅꯥꯅꯗ꯭ꯔꯤ ꯍꯥꯏꯕꯒꯤ ꯋꯥꯈꯜꯂꯣꯟꯗ ꯃꯌꯥꯝꯅ ꯄꯦꯇ꯭ꯔꯣꯜ ꯄꯝꯗ ꯀ꯭ꯌꯨ ꯂꯦꯞꯄꯤꯕ, ꯄꯦꯇ꯭ꯔꯣꯜ ꯄꯝꯗ ꯀ꯭ꯌꯨ ꯂꯦꯞꯄꯤꯕ ꯃꯌꯥꯝꯗꯣ, ꯑꯗꯨꯗ ꯑꯃ ꯅꯥꯔꯝꯕꯗ ꯃꯌꯥꯝ ꯄꯨꯂꯞꯇꯣ ꯅꯥꯃꯤꯟꯅꯗꯣꯏꯅꯦ ꯍꯥꯏꯕ ꯋꯥꯈꯜꯁꯦ ꯑꯗꯨ ꯀꯥꯎꯕꯤꯒꯅꯨ꯫ ꯍꯧꯖꯤꯛ ꯃꯅꯤꯄꯨꯔꯗ ꯃꯄꯥꯟꯗꯒꯤ ꯍꯜꯂꯛꯄ, ꯁꯝꯅ ꯍꯥꯏꯔꯕꯗ ꯗꯨꯕꯥꯏꯗꯒꯤ ꯍꯜꯂꯛꯄ ꯃꯤ ꯃꯌꯥꯝ ꯂꯩ꯫ ꯑꯩꯈꯣꯏ ꯅꯥꯎꯁꯨ ꯗꯨꯕꯥꯏ ꯆꯠꯂꯨꯔꯒ ꯍꯜꯂꯛꯑꯦ꯫ ꯃꯥ ꯍꯧꯖꯤꯛ 21 ꯗꯦꯖ, ꯉꯁꯤꯒ 22 ꯗꯦꯖ ꯁꯨꯔꯦ꯫ ꯑꯩꯈꯣꯏꯅ ꯖꯦꯅꯤꯝꯁꯇ ꯇꯦꯁ ꯇꯧꯕ ꯆꯠꯄꯅꯤ꯫ ꯑꯗꯨꯗꯩꯗ ꯑꯜꯔꯦꯗꯤ 14 ꯗꯦꯖ ꯍꯦꯜꯂꯦ, ꯑꯗꯨꯒ ꯁꯤꯝꯇꯝꯁ ꯂꯩꯇ꯭ꯔꯦ ꯍꯥꯏꯕꯅꯤꯅ ꯀꯩꯁꯨ ꯄ꯭ꯔꯣꯕ꯭ꯂꯦꯝ ꯂꯩꯇꯦꯅ ꯑꯗꯨꯃꯥꯏꯅ ꯍꯥꯏꯕꯤꯔꯦ꯫ ꯃꯃꯥꯡꯗ ꯃꯈꯣꯏꯅ ꯐ꯭ꯂꯥꯏꯠꯇꯒꯤ, ꯏꯝꯐꯥꯜ ꯑꯦꯌꯥꯔꯄꯣꯔꯠꯇꯒꯤ ꯂꯥꯛꯄ ꯀꯥꯟꯗꯗꯤ ꯇꯦꯝꯄꯔꯦꯆꯔ ꯑꯣꯟꯅꯕꯗꯨ ꯑꯣꯜꯂꯒ ꯀꯩꯁꯨ ꯇꯧꯔꯣꯏ, ꯌꯨꯝꯗ ꯑꯗꯨꯝ ꯂꯩꯌꯣ ꯍꯥꯏꯔꯒ ꯑꯗꯨꯃꯥꯏꯅ ꯍꯥꯏꯕꯤꯔꯛꯄꯅꯤ꯫ ꯑꯗꯣ ꯍꯟꯗꯛꯁꯦ ꯑꯃꯨꯛ ꯃꯈꯣꯏꯒꯤ, ꯑꯩꯈꯣꯏꯒꯤ ꯃꯦꯗꯤꯀꯦꯜ ꯇꯤꯝꯗꯒꯤ ꯐꯣꯟ ꯂꯥꯛꯑꯒ, ꯑꯗꯨꯒ ꯉꯔꯥꯡ ꯅꯣꯇꯤꯁ ꯑꯃꯁꯨ ꯊꯣꯛꯂꯛꯑꯦ꯫ ꯑꯗꯨꯒ ꯁꯨꯃꯥꯏꯅ ꯇꯧꯔꯒ 14 ꯗꯦꯖ ꯗꯦꯖꯀꯤ ꯃꯅꯨꯡꯗ ꯂꯩꯕꯁꯤꯡ ꯑꯣꯏꯔꯒꯗꯤ ꯇꯦꯁ ꯇꯧꯕ ꯂꯥꯛꯎꯅ ꯑꯗꯨꯃꯥꯏꯅ ꯀꯧꯕ꯫ ꯑꯗꯣ 14 ꯗꯦꯖ ꯍꯦꯜꯂꯒꯁꯨ ꯑꯩꯈꯣꯏꯅ ꯆꯠꯂꯨꯆꯣ, ꯑꯗ ꯆꯠꯂꯨꯕꯅꯤ, ꯇ꯭ꯔꯥꯚꯦꯜ ꯍꯤꯁꯇ꯭ꯔꯤ ꯂꯩꯕꯅꯤꯅ ꯇꯦꯁ ꯇꯧꯅꯕ ꯇꯧꯊꯣꯛꯎꯆꯣ ꯑꯅ ꯍꯥꯏꯕꯅꯦ꯫ ꯑꯗꯩꯗ ꯁꯤꯝꯇꯝꯁ ꯑꯝꯇ ꯂꯩꯇꯕ, ꯂꯣꯛ ꯈꯨꯕ ꯅꯠꯇ꯭ꯔꯒ ꯅꯞ ꯆꯣꯕ, ꯍꯥꯛꯊꯤ ꯈꯟꯕ ꯅꯠꯇ꯭ꯔꯒ ꯁꯣꯔ ꯍꯣꯟꯕꯗ ꯄ꯭ꯔꯣꯕ꯭ꯂꯦꯝ ꯑꯣꯏꯕ ꯑꯝꯇ ꯂꯩꯇꯕꯅꯤꯅ ꯑꯩꯈꯣꯏꯅ ꯇꯦꯁ ꯇꯧꯗ꯭ꯔꯁꯨ ꯌꯥꯅꯤ, ꯁꯤꯗꯤ ꯀꯩꯁꯨ ꯇꯧꯔꯣꯏꯅ ꯑꯗꯨꯃꯥꯏꯅ ꯍꯥꯏꯕꯤꯔꯛꯑꯦ ꯖꯦꯅꯤꯝꯁꯀꯤ ꯃꯣꯏꯒꯤ ꯃꯦꯗꯤꯀꯦꯜ ꯇꯤꯝꯗꯨꯅ꯫ ꯑꯗꯨꯅ ꯃꯌꯥꯝ ꯍꯧꯖꯤꯛ ꯍꯧꯖꯤꯛ ꯑꯩꯈꯣꯏ ꯃꯌꯥꯝꯅ, ꯑꯩꯅ ꯌꯥꯝ ꯅꯨꯡꯉꯥꯏꯖꯗꯕꯗꯤ ꯄꯦꯇ꯭ꯔꯣꯜ ꯄꯝꯗ ꯀ꯭ꯌꯨ ꯂꯦꯞꯄꯒ, ꯄꯦꯇ꯭ꯔꯣꯜꯗꯨꯗꯤ, ꯒꯥꯔꯤꯗꯨꯗꯤ ꯊꯧꯗ꯭ꯔꯁꯨ ꯌꯥꯏ, ꯒꯥꯔꯤꯗꯣ ꯀꯅꯥꯅ ꯊꯧꯗꯣꯏꯅꯣ? ꯑꯩ ꯅꯥꯔꯒ ꯍꯣꯁꯄꯤꯇꯥꯜꯗ ꯂꯩꯔꯀꯥꯟꯗ ꯒꯥꯔꯤꯗꯣ ꯀꯅꯥꯅ ꯊꯧꯗꯣꯏꯅꯣ? ꯃꯌꯥꯝ ꯋꯥꯈꯜ ꯈꯤꯇꯪ ꯇꯥꯃꯤꯟꯅꯁꯦ꯫ ꯁꯤ ꯌꯦꯡꯕꯤꯌꯨ, ꯁꯤꯗꯩꯁꯤꯗ ꯂꯩꯔꯤꯕ ꯀ꯭ꯌꯨꯁꯦ ꯇꯁꯦꯡꯅ ꯃꯈꯣꯏꯁꯤꯡꯁꯦ ꯌꯥꯝꯅꯃꯛ ꯊꯕꯛ ꯆꯠꯇꯕ ꯌꯥꯗꯕ ꯃꯤꯑꯣꯏ ꯉꯥꯛꯇꯔꯥ ꯍꯥꯏꯕꯗꯣ ꯑꯩ ꯌꯥꯝ ꯀꯣꯏꯁꯟ ꯍꯪꯖꯅꯤꯡꯉꯤ꯫ ꯑꯗꯨꯒ ꯍꯧꯖꯤꯛꯀꯤ ꯃꯐꯝ, ꯀ꯭ꯌꯨ ꯂꯦꯞꯐꯝ ꯄꯦꯇ꯭ꯔꯣꯜ ꯄꯝ ꯑꯃꯈꯛꯇꯪꯒꯤ ꯋꯥꯔꯤ ꯅꯠꯇꯦ, ꯁꯤ ꯄꯦꯇ꯭ꯔꯣꯜ ꯄꯝ ꯈꯨꯗꯤꯡꯃꯛꯇꯅꯦ ꯁꯨꯃꯥꯏꯅ ꯇꯧꯔꯤꯁꯦ꯫ ꯑꯗꯨꯅ ꯗꯔꯀꯥꯔ ꯂꯩꯕ ꯍꯦꯜꯊ ꯑꯣꯐꯤꯁꯤꯌꯦꯜꯁꯤꯡ, ꯑꯗꯩ ꯄꯨꯂꯤꯁ ꯅꯠꯇ꯭ꯔꯒ ꯑꯇꯣꯞꯄ ꯏꯟꯖꯤꯅꯤꯌꯔꯁ ꯃꯌꯥꯝ ꯅꯠꯇ꯭ꯔꯒ ꯑꯦꯚꯤꯌꯦꯁꯟꯒꯤ ꯃꯣꯏ ꯆꯠꯊꯣꯛ ꯆꯠꯁꯤꯟ ꯇꯧꯒꯗꯕ ꯃꯌꯥꯝꯗ ꯒꯥꯔꯤ ꯊꯥꯎ ꯋꯥꯠꯄꯒꯤ ꯄ꯭ꯔꯣꯕ꯭ꯂꯦꯝ ꯑꯃ, ꯃꯣꯏꯅ ꯈꯨꯗꯛꯇ ꯐꯠ ꯂꯥꯎꯅ ꯑꯊꯨꯕ ꯑꯃ ꯆꯠꯀꯗꯧꯕꯗꯣ, ꯒꯥꯔꯤ ꯊꯥꯎꯗꯣ ꯁꯠ ꯂꯥꯎ ꯍꯥꯟꯒꯦꯅ ꯆꯪꯕꯗꯣ ꯀ꯭ꯌꯨ ꯃꯌꯥꯝ ꯂꯩꯔꯕꯅꯤꯅ ꯃꯣꯏ ꯍꯥꯟ ꯐꯪꯉꯔꯣꯏ꯫ ꯑꯗꯨꯅ ꯌꯥꯝꯅ ꯍꯦꯟꯅ ꯗꯔꯀꯥꯔ ꯑꯣꯏꯕ ꯃꯤꯑꯣꯏꯁꯤꯡꯅ ꯍꯥꯟꯅꯕꯒꯤ ꯊꯝꯕꯤꯌꯨ ꯃꯌꯥꯝ꯫ ꯌꯨꯝꯗ ꯒꯥꯔꯤꯗꯣ ꯄꯤꯛ ꯊꯟꯅ ꯍꯥꯞꯆꯤꯜꯂꯒ ꯈꯥꯝꯃ ꯊꯝꯅꯕꯒꯤꯗꯃꯛꯇ ꯄꯦꯇ꯭ꯔꯣꯜ ꯄꯝꯗ ꯀ꯭ꯌꯨ ꯂꯦꯞꯄꯤꯗꯣ, ꯑꯇꯩ ꯊꯥꯏꯅꯒꯤ ꯕ꯭ꯂꯣꯀꯦꯠꯇ ꯑꯗꯨꯗ ꯑꯣꯏꯕꯗꯨꯗꯤ ꯃꯌꯥꯝꯒꯤ ꯋꯥꯈꯜꯂꯣꯟꯗꯨꯗꯗꯤ ꯑꯩꯁꯨ ꯀꯩꯁꯨ ꯍꯥꯏꯗꯦ꯫ ꯑꯗꯣ ꯁꯤꯗꯤ ꯃꯤ ꯒꯦꯗꯔ ꯇꯧꯕ ꯀꯥꯟꯗ ꯇ꯭ꯔꯥꯟꯁꯃꯤꯠ ꯇꯧꯕꯒꯤ ꯆꯥꯟꯁꯦꯁ ꯂꯩꯕꯅꯤꯅ, ꯑꯩꯈꯣꯏꯒꯤ ꯑꯅꯥꯕ ꯑꯃ ꯌꯥꯎꯔꯝꯕꯗ ꯃꯥꯅ ꯈꯨꯔꯛꯄ ꯂꯣꯛ ꯇꯤꯟ ꯑꯗꯨꯗꯒꯤ ꯇ꯭ꯔꯥꯟꯁꯃꯤꯠ ꯇꯧꯕ ꯌꯥꯕꯅꯤꯅ ꯃꯌꯥꯝ ꯁꯤꯗꯤ ꯇꯧꯍꯟꯅꯤꯡꯗꯦ꯫ ꯇꯁꯦꯡꯅ ꯃꯌꯥꯝ ꯄꯨꯟꯕꯁꯤ ꯌꯥꯔꯤꯈꯩ ꯄꯨꯟꯕꯤꯒꯅꯨꯅ 144, ꯁꯦꯛꯁꯟ 144ꯁꯨ ꯆꯂꯥꯏꯔꯤꯕꯅꯤ꯫ ꯑꯗꯨꯃꯛꯇꯗ ꯄꯦꯇ꯭ꯔꯣꯜ ꯄꯝꯁꯤꯗ ꯍꯧꯖꯤꯛ ꯑꯩꯅ ꯁꯨꯃꯥꯏꯅ ꯆꯤꯟꯅ ꯍꯥꯏꯔꯗꯤ ꯐꯨꯇꯦꯖ ꯌꯥꯎꯗ꯭ꯔꯒꯗꯤ ꯃꯌꯥꯝ ꯊꯥꯖꯔꯣꯏꯅ ꯑꯩ ꯐꯨꯇꯦꯖ ꯃꯇꯦꯛ ꯑꯃ ꯍꯥꯞꯆꯕꯅꯦ꯫ ꯑꯩ ꯗꯔꯀꯥꯔ ꯂꯩꯕ ꯈꯛꯇꯪ ꯌꯨꯝꯗꯒꯤ ꯃꯄꯥꯟ ꯊꯣꯛꯑꯒ ꯆꯠꯄꯤꯌꯣꯅ ꯍꯥꯏꯕꯅꯦ꯫ ꯑꯗꯣ ꯃꯅꯤꯄꯨꯔ ꯌꯧꯔꯛꯇ꯭ꯔꯤ, ꯁꯨꯃꯥꯏꯅ ꯃꯤꯑꯣꯏ ꯈꯔꯅ ꯁꯨꯃꯥꯏꯅ ꯍꯥꯏꯀꯣ, ꯃꯅꯤꯄꯨꯔ ꯌꯧꯔꯛꯇ꯭ꯔꯤ, ꯌꯧꯔꯛꯇ꯭ꯔꯤꯕꯅꯤꯅ ꯑꯩꯈꯣꯏ ꯁꯤ ꯇꯧꯍꯧꯕ ꯌꯥꯏ, ꯑꯗꯨ ꯇꯧꯕ ꯌꯥꯏꯅ ꯍꯥꯏꯕꯤꯌꯦꯕ꯫ ꯃꯅꯤꯄꯨꯔ ꯌꯧꯔꯛꯇ꯭ꯔꯤ ꯍꯥꯏꯕꯁꯦ ꯃꯤꯑꯣꯏ ꯂꯣꯏꯅꯃꯛ ꯇꯦꯁ ꯇꯧꯕ ꯅꯠꯇꯦꯕ꯫ ꯃꯤꯑꯣꯏ ꯂꯣꯏꯅꯃꯛ ꯇꯦꯁ ꯇꯧꯕ ꯅꯠꯇꯕꯅꯤꯅ, ꯈꯪꯕ꯭ꯔꯥ, ꯃꯅꯤꯄꯨꯔꯗꯁꯨ ꯑꯅꯥꯕ ꯌꯥꯎꯔꯝꯕ ꯌꯥꯏꯑꯕ꯫ ꯑꯗꯨꯅ ꯑꯃ ꯌꯥꯎꯔꯝꯕꯗ ꯃꯥꯗꯤ ꯇꯦꯁ ꯇꯧꯗ꯭ꯔꯤꯕꯅꯤꯅ ꯃꯥꯅ ꯁ꯭ꯄ꯭ꯔꯦꯗ ꯆꯠꯂꯨ ꯆꯠꯂꯨꯕ ꯃꯐꯝꯁꯤꯡꯗꯨꯗ ꯂꯣꯏ ꯁ꯭ꯄ꯭ꯔꯦꯗ ꯇꯧꯔꯝꯗꯣꯏꯅꯦꯕ꯫ ꯑꯗꯨꯅꯅꯦ ꯑꯩꯈꯣꯏꯅ ꯑꯦꯌꯥꯔꯄꯣꯔꯠꯇꯒꯤ ꯍꯜꯂꯛꯄ ꯃꯤꯁꯤꯡꯁꯦ ꯌꯨꯝꯗ ꯁꯦꯜꯐ ꯀ꯭ꯋꯥꯔꯦꯟꯇꯥꯏꯟ ꯇꯧꯔ ꯂꯩꯕꯤꯌꯨꯅ ꯃꯈꯣꯏꯅ ꯏꯟꯁꯇ꯭ꯔꯛꯁꯟ ꯄꯤꯔꯤꯁꯦ꯫ ꯃꯌꯥꯝ, ꯑꯗꯨꯒ ꯑꯃꯒ ꯍꯥꯏꯖꯍꯧꯒꯦ, ꯐꯦꯛ ꯅ꯭ꯌꯨꯁ ꯃꯌꯥꯝ ꯁ꯭ꯄ꯭ꯔꯦꯗ ꯇꯧꯋꯦ ꯁꯣꯁꯦꯜ ꯃꯤꯗꯤꯌꯥꯗ꯫ ꯑꯗꯨꯒ ꯁꯤꯒꯤ ꯃꯇꯥꯡꯁꯤꯗꯀꯣ ꯃꯌꯥꯝ, ꯐꯦꯛ ꯅ꯭ꯌꯨꯁꯁꯦ ꯌꯥꯔꯤꯈꯩ ꯁ꯭ꯄ꯭ꯔꯦꯗ ꯇꯧꯕꯤꯒꯅꯨ꯫ WHOꯒꯤ ꯋꯦꯕꯁꯥꯏꯠꯇ ꯆꯪꯉꯒ ꯌꯦꯡꯕꯤꯌꯣ, ꯑꯗꯨꯒ ꯃꯌꯥꯝꯅ ꯊꯥꯔꯛꯏꯕ ꯃꯦꯁꯦꯖ, ꯊꯥꯔꯛꯏꯕ ꯚꯥꯏꯔꯦꯜ ꯑꯣꯏꯕ ꯃꯦꯁꯦꯖ ꯃꯌꯥꯝꯗꯣ, ꯑꯗꯨꯗꯣ ꯏꯁꯥꯅ ꯍꯥꯟꯅ ꯆꯦꯛ ꯇꯧꯕꯤꯌꯣ꯫ ꯀꯥꯏꯐꯧ ꯆꯨꯝꯃꯦ, ꯃꯣꯏꯅ ꯍꯥꯏꯁꯦ ꯀꯗꯥꯏꯐꯧ ꯆꯨꯝꯃꯦ ꯍꯥꯏꯕꯁꯦ ꯒꯨꯒꯜ ꯇꯧꯔꯒ ꯑꯗꯨꯝ ꯌꯦꯡꯕꯤꯔꯣ, WHOꯒꯤꯗ ꯆꯪꯉꯒ ꯌꯦꯡꯕꯤꯔꯣ꯫ ꯑꯗꯨꯒ ꯑꯦ, ꯁꯤꯗꯤ ꯑꯆꯨꯝꯕ ꯄꯥꯎꯅꯤ, ꯁꯤꯗꯤ ꯀꯩꯅꯣꯅꯤ ꯍꯥꯏꯕꯁꯦ꯫ ꯑꯗꯣ ꯍꯧꯖꯤꯛ ꯑꯗꯨꯗꯣ ꯈꯪꯉꯕ ꯃꯇꯨꯡꯗꯗꯪꯗ ꯑꯩꯒꯤ ꯐꯦꯃꯤꯂꯤꯒꯤ ꯃꯤꯑꯣꯏꯗ ꯑꯣꯏꯔꯒꯁꯨ ꯑꯗꯨꯃꯥꯏꯅ ꯇꯧꯕꯤꯌꯣ꯫ ꯅꯠꯇꯕꯤꯗ ꯑꯆꯨꯝꯕ ꯄꯥꯎꯅꯤ ꯈꯪꯗ꯭ꯔꯤꯕ ꯄꯣꯠ ꯑꯃ ꯃꯤ ꯑꯃꯅ ꯏꯔꯒ ꯊꯥꯔꯛꯑꯦꯅ, ꯑꯩ ꯁꯤꯗꯤ ꯆꯨꯝꯃꯝꯕ ꯌꯥꯏ, ꯁꯤꯗꯤ ꯆꯨꯝꯃꯝꯕ ꯌꯥꯏ ꯍꯥꯏꯔꯒ ꯊꯥꯕꯗꯣ ꯇꯧꯕꯤꯒꯅꯨ ꯃꯌꯥꯝ꯫ ꯁꯤꯁꯤꯅ ꯑꯩꯈꯣꯏꯗ ꯄꯦꯅꯤꯛ, ꯑꯩꯈꯣꯏ ꯁꯤꯒꯤ ꯍꯧꯖꯤꯛ ꯍꯥꯏꯔꯤꯕ ꯚꯥꯏꯔꯁꯁꯦ ꯑꯩꯈꯣꯏ ꯃꯌꯥꯝꯅ ꯐꯖꯅ ꯀꯂꯦꯛꯇꯤꯞ ꯑꯦꯐꯔꯠ ꯑꯃ ꯇꯧꯔꯒꯗꯤ ꯁꯣꯏꯗꯅ ꯑꯩꯈꯣꯏꯅ ꯗꯤꯐꯤꯠ ꯇꯧꯕ ꯉꯝꯒꯅꯤ꯫ ꯑꯗꯨꯕꯨ ꯑꯩꯈꯣꯏ ꯄꯦꯅꯤꯛ ꯑꯣꯏꯗꯅ, ꯑꯗꯒꯤ ꯁꯦꯅꯤꯇꯥꯏꯖꯔ ꯌꯥꯝ ꯂꯩꯁꯟꯕꯒꯨꯝꯕ, ꯑꯗꯩꯗꯤ ꯃꯥꯛꯁ ꯗꯔꯀꯥꯔ ꯂꯩꯇꯕꯤꯗ ꯃꯌꯥꯝ ꯂꯩꯁꯟꯕ, ꯂꯩꯁꯜꯂꯒ ꯌꯨꯝꯗ ꯊꯝꯖꯤꯟꯕꯒꯨꯝꯕ, ꯑꯗꯨꯝꯕ ꯇꯧꯕꯗꯒꯤꯗꯤ ꯑꯩꯈꯣꯏ ꯃꯤ ꯑꯃꯃꯝꯅ ꯑꯃꯃꯝ ꯁꯤꯖꯤꯟꯅꯕꯗ ꯁ꯭ꯄ꯭ꯔꯦꯗ ꯇꯧꯔꯣꯏꯗꯕ ꯄꯣꯠꯇꯣ ꯑꯃꯅ ꯄꯨꯂꯞ ꯊꯝꯈ꯭ꯔꯗꯤ ꯁ꯭ꯄ꯭ꯔꯦꯗ ꯇꯧꯔꯛꯄꯒꯤ ꯆꯥꯟꯁꯦꯁ ꯃꯌꯥꯝ ꯂꯩ꯫ ꯑꯗꯨꯅ ꯌꯥꯔꯤꯈꯩ ꯇꯧꯕꯤꯒꯅꯨ ꯃꯌꯥꯝ꯫ ꯑꯩꯁꯨ ꯆꯠꯇꯕ ꯌꯥꯗꯕꯒꯤ ꯆꯠꯄꯅꯦ꯫ ꯌꯥꯔꯤꯃꯈꯩ ꯌꯨꯝꯗꯩ ꯃꯄꯥꯟ ꯊꯣꯛꯄꯤꯒꯅꯨ꯫ ꯑꯩꯈꯣꯏ ꯆꯠꯇ꯭ꯔꯒꯗꯤ ꯍꯣꯔꯦꯟ ꯏꯁꯤꯡ ꯐꯪꯉꯣꯏꯗꯕꯅꯤꯅ, ꯑꯩꯈꯣꯏ ꯆꯠꯇꯕ ꯌꯥꯗꯕꯅꯤꯅ, ꯑꯩꯈꯣꯏꯒꯨꯝꯕ, ꯑꯗꯒꯤꯗꯤ ꯄꯨꯂꯤꯁ, ꯑꯗꯨꯗꯒꯤꯗꯤ ꯑꯦꯚꯤꯌꯦꯁꯟꯒꯤ ꯃꯤ, ꯍꯦꯜꯊ ꯑꯣꯐꯤꯁꯤꯌꯦꯜ, ꯃꯈꯣꯏ ꯃꯌꯥꯝꯒꯤꯗꯪ ꯈꯟꯕꯤꯌꯨ꯫ ꯃꯈꯣꯏ ꯃꯌꯥꯝꯒꯤ ꯆꯠꯅꯕꯒꯤꯁꯨ ꯈꯟꯕꯤꯔꯒ ꯊꯕꯛ ꯈꯔ ꯈꯔ ꯇꯧꯃꯤꯟꯅꯁꯤ꯫ ꯑꯩꯅ ꯍꯥꯏꯁꯦ ꯌꯥꯝ ꯁꯥꯡꯅꯁꯨ ꯍꯥꯏꯔꯦ ꯑꯩꯁꯦ꯫ ꯑꯗꯣ ꯈꯤꯇꯪ ꯅꯨꯡꯉꯥꯏꯇꯦ ꯁꯨꯃꯥꯏꯅ ꯃꯌꯥꯝꯅ ꯒ꯭ꯌꯥꯟ ꯇꯥꯗꯕꯁꯦ꯫ ꯉꯔꯥꯡ ꯄꯨꯡ 5ꯒꯤ ꯈꯨꯕꯥꯛ ꯈꯨꯕꯒꯤ ꯃꯌꯥꯝꯗ ꯑꯦꯄ꯭ꯂꯣꯗ ꯇꯧꯕ, ꯒ꯭ꯔꯦꯇꯤꯆꯨꯠ ꯎꯠꯄꯒꯤꯗꯨꯁꯨ ꯍꯦꯛꯇ ꯀꯨꯝꯍꯩꯒꯤ ꯇꯥꯏꯞꯇ ꯇꯧꯔꯒ ꯊꯣꯛꯂꯛꯄ, ꯃꯤ ꯁꯣꯁꯦꯜ ꯒꯦꯗꯔꯤꯡ ꯇꯣꯛꯑꯣꯅ ꯍꯥꯏꯔꯤꯉꯩꯁꯤꯗ ꯀꯥꯡꯁꯤ ꯄꯥꯏꯔ ꯄꯥꯏꯔ ꯊꯣꯛꯂꯛꯑꯒ ꯂꯝꯕꯤꯗ ꯀꯣꯏꯆꯠ ꯆꯠꯂꯒ ꯇꯧꯔꯤꯕ ꯃꯑꯣꯡꯗꯣ ꯌꯥꯝꯅ, ꯀꯩ ꯍꯥꯏꯅꯤ, ꯏꯔꯦꯁꯄꯣꯟꯁꯤꯕꯜ ꯑꯣꯏꯕ, ꯑꯗꯒꯤ ꯁ꯭ꯇꯨꯄꯤꯠ ꯑꯣꯏꯕ ꯋꯥꯈꯜꯂꯣꯟ, ꯒ꯭ꯌꯥꯟ ꯌꯥꯎꯗꯕ ꯃꯤꯑꯣꯏꯅ ꯇꯧꯒꯗꯕ, ꯑꯩꯈꯣꯏ ꯃꯅꯤꯄꯨꯔꯗꯁꯨ ꯑꯗꯨꯃꯥꯏꯅ ꯇꯧꯔꯛꯄ ꯎꯕꯗꯣ ꯌꯥꯝ ꯅꯨꯡꯉꯥꯏꯖꯗꯦ꯫ ꯑꯇꯣꯞꯄ ꯂꯝ, ꯃꯤ ꯑꯇꯣꯞꯄꯒꯤ ꯂꯝꯗ ꯇꯧꯕꯗꯨꯅ ꯑꯃꯨꯛ ꯈꯜꯂꯦ, ꯑꯦ, ꯃꯈꯣꯏꯗꯤ ꯒ꯭ꯌꯥꯟ ꯇꯥꯗꯕ ꯃꯤ ꯃꯁꯤꯡ ꯌꯥꯝꯕꯅꯅꯤꯅ ꯈꯜꯂꯦ꯫ ꯑꯗꯣ ꯑꯩꯈꯣꯏ ꯃꯅꯤꯄꯨꯔꯗꯁꯨ ꯆꯞ ꯃꯥꯟꯅꯅ ꯑꯗꯨꯃꯥꯏꯅ ꯇꯧꯔꯛꯄꯗꯣ ꯀꯔꯝꯕ ꯋꯥꯈꯜꯗꯒꯤ, ꯀꯃꯥꯏꯅ, ꯀꯅꯥꯅ ꯍꯧꯗꯣꯛꯑꯒ ꯇꯧꯕꯅꯣ ꯍꯥꯏꯕꯗꯣ ꯑꯗꯨꯃꯗꯤ ꯌꯥꯝꯅ ꯊꯋꯥꯏ ꯅꯨꯡꯉꯥꯏꯖꯗꯦ꯫ ꯁꯣꯝꯗ 1 ꯗꯦ ꯀ꯭ꯋꯥꯔꯟꯇꯥꯏꯟ ꯇꯧꯔꯒ, ꯁꯦꯜꯐ ꯀ꯭ꯋꯥꯔꯟꯇꯥꯏꯟ ꯇꯧꯔꯒ, ꯖꯟꯇꯥ ꯀꯥꯔꯐ꯭ꯌꯨ, ꯑꯗꯩꯗꯤ ꯑꯩꯈꯣꯏꯅ ꯁꯦꯜꯐ ꯌꯨꯝ ꯌꯨꯝꯗ ꯂꯩꯔꯒ ꯁ꯭ꯄ꯭ꯔꯦꯗ ꯇꯧꯗꯅꯕꯅ ꯍꯣꯠꯅꯔꯤꯉꯩꯗꯨꯗ ꯄꯨꯡ 5 ꯇꯥꯕꯒ ꯄꯨꯂꯞ ꯊꯣꯛꯂꯛꯑꯒ ꯑꯅꯥꯕ ꯑꯃ ꯌꯥꯎꯔꯝꯕꯗ ꯅꯣꯏ ꯄꯨꯂꯞ ꯅꯥꯗꯣꯏꯅꯦ ꯍꯥꯏꯕꯗꯣ, ꯑꯗꯨ ꯑꯩꯈꯣꯏ ꯄꯨꯂꯞ ꯅꯥꯗꯣꯏꯅꯦ ꯍꯥꯏꯕꯗꯨꯒꯤ ꯋꯥꯈꯜꯗꯣ ꯑꯝꯇ ꯌꯥꯎꯗ꯭ꯔꯕ ꯀꯩꯅꯣꯝ ꯇꯧꯋꯦ꯫ ꯃꯌꯥꯝ ꯌꯥꯝ ꯅꯨꯡꯉꯥꯏꯖꯗꯦ꯫ ꯁꯤ ꯑꯔꯨꯕ, ꯁꯨꯃꯥꯏꯅ ꯌꯥꯝ ꯂꯨꯔꯕ ꯇꯥꯡꯀꯛꯁꯤꯗꯗꯤ ꯃꯌꯥꯝ ꯋꯥꯈꯜ ꯈꯔ ꯈꯔ ꯇꯥꯃꯤꯟꯅꯕ ꯐꯕ꯭ꯔꯥꯅ ꯈꯟꯖꯩ꯫ ꯑꯩ ꯌꯥꯝꯅ ꯍꯩꯔꯒ, ꯌꯥꯝꯅ ꯈꯪ ꯍꯩꯔꯒ ꯍꯥꯏꯖꯕꯁꯨ ꯅꯠꯆꯗꯦ꯫ ꯑꯩꯉꯣꯟꯗ ꯂꯩꯖꯕ ꯐꯥꯎꯖꯕ ꯀꯃꯟ ꯁꯦꯟꯁꯇꯨ ꯈꯛꯇꯅꯦ꯫ ꯑꯩꯅ ꯀꯃꯟ ꯁꯦꯟꯁꯇꯒꯤ ꯑꯩꯅ ꯈꯔ ꯌꯦꯡꯉꯨꯕ, ꯈꯔ ꯎꯔꯨꯕ, ꯑꯗꯨꯗꯒꯤ ꯑꯦ, ꯁꯤꯗꯤ ꯁꯤꯐꯧꯇꯤ ꯇꯧꯕ ꯌꯥꯏ, ꯍꯥꯏꯖꯤꯟ ꯑꯣꯏꯅ ꯂꯩꯕꯁꯤꯅ ꯏꯝꯄꯣꯔꯇꯦꯟꯅꯤ ꯍꯥꯏꯕꯗꯨ ꯈꯛ ꯈꯟꯖꯕꯅꯦ꯫ ꯑꯗꯨꯒ ꯑꯩꯅ ꯉꯝꯖꯕ ꯑꯩꯒꯤ ꯚ꯭ꯌꯨꯋꯔ, ꯑꯅꯧꯕ ꯁꯕꯁꯀ꯭ꯔꯥꯏꯕ ꯇꯧꯕꯤꯔꯛꯄ, ꯑꯔꯤꯕ ꯍꯥꯟꯅꯗꯒꯤ ꯁꯕꯁꯀ꯭ꯔꯥꯏꯕꯔꯁꯤꯡꯁꯤꯗ ꯑꯩꯒꯤ ꯋꯥꯈꯜꯂꯣꯟ ꯈꯔꯁꯦ ꯁꯦꯌꯔ ꯇꯧꯖꯕꯅꯦ꯫ ꯃꯌꯥꯝꯁꯤꯗ ꯂꯥꯟꯅ ꯂꯧꯕꯤꯒꯅꯨ꯫ ꯑꯩꯅ ꯌꯥꯝ ꯈꯪ ꯍꯩꯔꯒ, ꯑꯃꯨꯛꯀꯁꯨ ꯍꯥꯏꯖꯒꯦ, ꯑꯩꯅ ꯌꯥꯝ ꯈꯪ ꯍꯩꯔꯒ ꯍꯥꯏꯖꯕ ꯅꯠꯆꯗꯦ꯫ ꯑꯩꯅ ꯁꯤꯗꯩꯁꯤꯗ ꯍꯥꯏꯕꯁꯤꯗ ꯑꯋꯥꯠꯄ ꯑꯁꯣꯏꯕ ꯌꯥꯎꯔꯒꯁꯨ ꯀꯃꯦꯟꯇ ꯑꯈꯪ ꯑꯍꯩꯁꯤꯡꯅ ꯑꯗꯨꯝ ꯁꯦꯝꯗꯣꯛꯄꯤꯔꯛꯑꯣ꯫ ꯑꯩ ꯃꯊꯪꯗ ꯑꯗꯨꯝ ꯁꯦꯝꯗꯣꯛꯆꯒꯦ꯫ ꯑꯗꯣ ꯑꯩꯒꯤ ꯕꯦꯁ ꯄꯣꯁꯤꯕꯜ ꯋꯦꯁꯇ ꯑꯦꯋꯦꯔꯅꯦꯁ ꯈꯤꯇꯪ ꯁ꯭ꯄ꯭ꯔꯦꯗ ꯇꯧꯅꯕ ꯑꯩ ꯍꯣꯠꯅꯖꯕꯅꯦ ꯃꯌꯥꯝ꯫ ꯃꯌꯥꯝ ꯂꯥꯟꯅꯗꯤ ꯂꯧꯕꯤꯅꯨ꯫ ꯂꯝꯕꯤꯗ ꯆꯠꯂꯤꯕ ꯒꯥꯔꯤ ꯊꯧꯔꯤꯕ ꯃꯌꯥꯝꯁꯤꯗꯤ ꯃꯈꯣꯏꯒꯤ ꯑꯆꯤꯟꯕ ꯑꯃꯃꯝ ꯁꯣꯏꯗꯅ ꯂꯩꯅꯔꯝꯒꯅꯤꯅ ꯑꯩ ꯈꯟꯖꯩ꯫ ꯑꯆꯤꯟꯕ ꯍꯥꯏꯁꯦ, ꯑꯆꯤꯟꯕ ꯍꯥꯏꯕ ꯀꯥꯟꯁꯤꯗ ꯑꯩꯒꯤ ꯑꯆꯤꯟꯕꯁꯤꯒ ꯃꯤ ꯑꯇꯣꯞꯄꯒꯤ ꯑꯆꯤꯟꯕꯗꯨꯒ ꯑꯗꯨꯒꯤ ꯀꯩꯅꯣꯗꯨꯗꯤ, ꯂꯦꯚꯦꯜꯗꯨꯗꯤ ꯈꯦꯠꯅꯔꯝꯒꯅꯤ꯫ ꯑꯗꯣ ꯃꯥꯒꯤꯁꯨ ꯑꯆꯤꯟꯕꯅꯦꯅ ꯈꯜꯂꯒ ꯂꯥꯛꯏꯕꯅꯦꯕ꯫ ꯑꯗꯨꯕꯨ ꯁꯤꯗꯩꯁꯤꯗ ꯑꯩꯈꯣꯏꯒꯤ ꯄꯦꯇ꯭ꯔꯣꯜ ꯄꯝꯁꯤꯗ, ꯑꯩ ꯄꯦꯇ꯭ꯔꯣꯜ ꯄꯝ ꯂꯥꯛꯑꯦ, ꯌꯧꯗꯣꯔꯦ ꯈꯪꯕꯩ ꯑꯗꯨꯝ ꯀꯦꯃꯦꯔꯥ ꯑꯣꯟ ꯇꯧꯔꯅꯤꯗꯣ ꯂꯩꯔꯝꯃꯤꯁꯦ ꯌꯦꯡꯉꯣ꯫ ꯄꯦꯇ꯭ꯔꯣꯜ ꯄꯝꯁꯤꯗ, ꯁꯤꯗꯩꯁꯤꯗ ꯂꯩꯔꯤꯕ ꯃꯤꯁꯤꯡꯁꯤꯗꯤ ꯑꯆꯤꯟꯕ ꯊꯕꯛ ꯂꯩ ꯍꯥꯏꯕꯗꯤ ꯑꯩ ꯁꯨꯡꯌꯥ ꯌꯥꯅꯤꯡꯗꯦ꯫ ꯄꯦꯇ꯭ꯔꯣꯜ ꯄꯝꯁꯤꯗ ꯀ꯭ꯌꯨ ꯂꯦꯞꯄꯒ ꯊꯥꯎ ꯉꯥꯏꯔꯒ ꯑꯗꯨꯝ ꯂꯩꯊꯣꯛꯄ ꯌꯥꯏꯁꯤꯅ ꯑꯆꯤꯟꯕ ꯊꯕꯛ, ꯍꯧꯖꯤꯛ ꯈꯨꯗꯛꯀꯤ ꯑꯆꯤꯟꯕ ꯊꯕꯛ ꯑꯃꯠꯇ ꯂꯩꯔꯝꯃꯣꯏ ꯍꯥꯏꯕ ꯑꯩ ꯑꯗꯨꯃꯗꯤ ꯑꯩ ꯈꯟꯖꯩ꯫ ꯁꯤꯗꯁꯨ ꯒ꯭ꯔꯨꯞ ꯑꯃ ꯂꯩꯔꯦ꯫ ꯑꯗꯣ ꯃꯌꯥꯝ ꯁꯤꯗꯩꯁꯤꯗ ꯊꯥꯎ ꯂꯦꯞꯄ, ꯀ꯭ꯌꯨ ꯉꯥꯏꯕꯁꯤ ꯌꯥꯎꯕꯤꯕꯁꯤꯡꯁꯤꯗꯀꯣ, ꯏꯃꯥꯔꯖꯦꯟꯁꯤꯒꯤ ꯑꯣꯏꯅ ꯂꯥꯛꯄ ꯃꯤꯁꯨ ꯌꯥꯎꯔꯝꯗꯣꯏꯅꯦꯕ꯫ ꯑꯗꯣ ꯃꯈꯣꯏ ꯇꯁꯦꯡꯅ ꯒꯥꯔꯤ ꯊꯥꯎ ꯌꯥꯎꯗꯕ, ꯇꯁꯦꯡꯅ ꯒꯥꯔꯤ ꯊꯥꯎꯁꯦ ꯅꯤꯜ ꯑꯣꯏꯗꯅ, ꯑꯦ, ꯍꯥꯟꯗ ꯌꯥꯗꯦꯅ ꯆꯪꯉꯛꯄ ꯃꯤꯑꯣꯏꯁꯨ ꯌꯥꯎꯔꯝꯗꯣꯏꯅꯦꯕ꯫ ꯑꯗꯨꯒ ꯏꯃꯥꯔꯖꯦꯟꯁꯤꯒꯤꯗꯃꯛꯇꯁꯨ ꯂꯥꯛꯄ ꯃꯤꯁꯨ ꯌꯥꯎꯔꯝꯒꯅꯤ꯫ ꯑꯩ ꯑꯗꯨꯃꯥꯏꯅ ꯇꯧꯕ ꯃꯤ ꯌꯥꯎꯔꯝꯃꯣꯏ ꯍꯥꯏꯕꯗꯤ ꯑꯩ ꯍꯥꯏꯖꯔꯣꯏꯕ, ꯌꯥꯎꯔꯝꯒꯅꯤ꯫ ꯑꯗꯣ ꯃꯈꯣꯏꯒꯤꯗꯤ ꯑꯣꯏꯅ ꯀ꯭ꯌꯨꯗꯣ ꯃꯥ ꯂꯥꯛꯑꯅꯤ, ꯀ꯭ꯌꯨꯁꯦ ꯂꯦꯞꯄ ꯂꯩꯗꯣꯏꯅꯦ, ꯃꯥ ꯏꯃꯥꯔꯖꯦꯟꯁꯤꯗꯣ ꯅꯪꯈꯤꯗ꯭ꯔꯕ? ꯗꯔꯀꯥꯔ ꯂꯩꯇꯕ ꯃꯤꯑꯣꯏ ꯈꯔꯅ ꯃꯥꯒꯤ ꯒꯥꯔꯤ ꯊꯥꯎꯗꯣ ꯐꯨꯜ ꯑꯣꯏꯔꯒ ꯌꯨꯝ ꯃꯅꯨꯡꯗ ꯂꯩꯅꯕꯒꯤꯗꯃꯛꯇ, ꯗꯔꯀꯥꯔ, ꯏꯃꯥꯔꯖꯦꯟꯁꯤ, ꯑꯦꯅꯤ ꯇꯥꯏꯝ ꯏꯃꯥꯔꯖꯦꯟꯁꯤ ꯂꯥꯛꯄ ꯌꯥꯏꯌꯦꯅ ꯃꯥ ꯄ꯭ꯔꯤ ꯄ꯭ꯂꯥꯟ ꯇꯧꯕꯅꯦꯅ ꯍꯥꯏꯔꯛꯇꯣꯏꯅꯦꯕ꯫ ꯑꯗꯣ ꯃꯥ ꯄ꯭ꯔꯤ ꯄ꯭ꯂꯥꯟ ꯇꯧꯕꯒꯤ ꯍꯧꯖꯤꯛ ꯊꯣꯛꯂꯛꯄꯁꯤꯗ ꯃꯥ ꯚꯥꯏꯔꯁꯇꯨ ꯆꯪꯈ꯭ꯔꯒꯗꯤ ꯃꯥꯅ ꯄ꯭ꯔꯤ ꯄ꯭ꯂꯥꯟ ꯇꯧꯔꯤꯗꯣ ꯍꯣꯁꯄꯤꯇꯥꯜ ꯕꯦꯗꯇ ꯑꯣꯏꯅ ꯂꯩꯔꯣꯏꯗ꯭ꯔꯥ ꯍꯥꯏꯕꯅꯤꯗ꯫ ꯑꯗꯨꯒꯤ ꯋꯥꯈꯟꯗꯣ ꯈꯟꯗꯦꯕ꯫ ꯑꯩ ꯉꯁꯤꯗꯤ ꯌꯥꯝ ꯁꯥꯎꯅꯤꯡꯉꯦꯕ꯫ ꯉꯔꯥꯡꯗ ꯉꯥꯏꯔꯤꯕ ꯑꯩꯈꯣꯏ ꯃꯌꯥꯝꯁꯦ ꯌꯨꯝꯗꯒꯤ ꯃꯄꯥꯟ ꯊꯣꯛꯇꯗꯅ ꯊꯕꯛ ꯃꯌꯥꯝ ꯂꯣꯏ ꯂꯦꯞꯇꯅ ꯇꯧꯃꯤꯟꯅꯈꯤꯗ ꯉꯥꯏꯔꯤꯕ꯫ ꯑꯗꯨ ꯉꯁꯤ ꯍꯦꯛ ꯅꯣꯡꯉꯥꯟꯕꯒ ꯄꯦꯇ꯭ꯔꯣꯜ ꯄꯝ ꯃꯌꯥꯝꯁꯤꯗ ꯃꯌꯥꯝꯁꯦ ꯂꯣꯏ ꯒꯦꯗꯔ ꯇꯧꯔꯦ꯫ ꯁꯣꯁꯤꯌꯦꯜ ꯒꯦꯗꯔꯤꯡ ꯇꯣꯛꯑꯣ, ꯃꯤ ꯕꯂꯥ ꯍꯣꯏꯒꯤ ꯍꯩꯖꯤꯡ, ꯀꯩꯅꯣ, ꯆꯥꯛꯀꯧꯕ ꯀꯩꯅꯣ ꯇꯧꯔꯤꯅꯤ, ꯄꯣꯁꯄꯣꯟ ꯇꯧꯔꯤꯅꯤ꯫ ꯑꯇꯣꯞꯄ ꯏꯚꯦꯟꯠ ꯂꯣꯏꯅꯃꯛ ꯐꯥꯗꯅ ꯈꯣꯠꯇꯅ ꯂꯣꯏ ꯇꯧꯔꯤꯅꯦ ꯍꯥꯏꯕ꯫ ꯑꯗꯨꯒ ꯁꯤꯗꯩꯁꯤꯗ ꯄꯦꯇ꯭ꯔꯣꯜ ꯄꯝꯗ ꯒꯦꯗꯔ ꯇꯧꯕꯗꯨꯗꯤ ꯁꯣꯁꯤꯌꯦꯜ ꯒꯦꯗꯔꯤꯡ ꯀꯧꯗꯕ꯭ꯔꯥꯕ? ꯋꯥꯈꯟꯗꯣ ꯀꯀꯥꯏ ꯆꯠꯈ꯭ꯔꯒꯦ ꯍꯥꯏꯕꯅꯤꯗ꯫ ꯌꯥꯝ ꯁꯥꯎꯅꯤꯡꯉꯦ ꯍꯥꯏꯕ꯫ ꯏꯔꯝꯗꯝ ꯑꯩꯈꯣꯏ ꯃꯅꯤꯄꯨꯔꯒꯤ ꯏꯆꯤꯜ ꯏꯅꯥꯎ ꯃꯌꯥꯝꯁꯦ ꯋꯥꯈꯜ ꯂꯣꯏ ꯇꯥꯕ ꯉꯥꯛꯇꯅꯦꯅ ꯈꯟꯖꯔꯒ ꯂꯩꯖꯔꯤꯅꯦꯕ ꯑꯩꯗꯤ꯫ ꯋꯥꯈꯜ ꯌꯥꯝꯅ ꯈꯟꯕ ꯉꯝꯕ ꯃꯤꯑꯣꯏ ꯉꯥꯛꯇꯅꯦꯅ ꯑꯩ ꯈꯟꯖꯩꯌꯦꯕ, ꯏꯁꯥꯗ ꯐꯥꯎꯖꯩꯌꯦꯕ꯫ ꯑꯗꯨꯕꯨ ꯉꯁꯤ ꯎꯔꯤꯕ ꯉꯔꯥꯡ ꯀꯥꯡꯁꯤꯒ ꯈꯤꯡꯉꯒ ꯊꯣꯛꯂꯛꯈꯤꯕ ꯃꯌꯥꯝꯗꯣ ꯑꯗꯨ ꯎꯔꯨꯕꯗꯗꯤ ꯀꯩꯅꯣꯝꯃ ꯈꯜꯂꯦꯕ ꯋꯥꯈꯜꯁꯦ꯫ ꯑꯩꯈꯣꯏꯒꯤ ꯂꯩꯃꯤꯟꯅꯔꯤꯕ ꯁ꯭ꯇꯥꯐ ꯃꯌꯥꯝꯕꯨꯁꯨ ꯑꯩꯅ ꯏꯀꯥꯏ ꯈꯨꯝꯅꯕ ꯎꯠꯆꯔꯤ꯫ ꯁꯨꯝꯕ ꯑꯩꯈꯣꯏꯒꯤ ꯂꯥꯏꯆꯠ ꯍꯥꯏꯒꯗ꯭ꯔꯥ, ꯑꯩꯈꯣꯏꯒꯤ ꯃꯍꯤꯛꯁꯤꯅ ꯁꯨꯃꯥꯏꯅ ꯂꯩꯔꯐꯥꯎꯗ ꯑꯩꯈꯣꯏ ꯂꯥꯛꯇꯅ ꯁꯤꯗꯩꯁꯤꯗ ꯑꯩꯈꯣꯏꯒꯤ ꯄꯕ꯭ꯂꯤꯛ ꯁꯄ꯭ꯂꯥꯏꯒꯤ ꯏꯁꯤꯡꯁꯦ ꯐꯪꯅꯕꯒꯤꯗꯃꯛꯇ ꯁꯨꯃꯥꯏꯅ ꯍꯣꯠꯅꯕꯤꯔꯤꯕ ꯏꯆꯤꯜ ꯏꯅꯥꯎ ꯃꯌꯥꯝꯕꯨꯁꯨ ꯑꯩꯒꯤ ꯁꯥꯏꯠꯇꯒꯤ ꯏꯀꯥꯏ ꯈꯨꯝꯅꯕ ꯎꯠꯆꯔꯤ꯫ ꯁꯨꯃꯥꯏꯅ ꯇꯧꯕꯀꯣ꯫ ꯑꯗꯨꯒ ꯉꯁꯥꯏꯒꯤ ꯍꯥꯏꯔꯤꯕ ꯚꯥꯏꯔꯁꯁꯤꯅ ꯅꯥꯕꯨ ꯅꯥꯔꯗꯤ ꯑꯅꯥꯕ ꯃꯤꯁꯦ ꯁꯤꯔꯅꯤ, ꯚꯥꯏꯔꯁꯁꯤꯅꯕꯨ ꯅꯥꯔꯗꯤ, ꯏꯟꯐꯦꯛ ꯇꯧꯔꯗꯤ ꯁꯤꯔꯅꯤ ꯍꯥꯏꯕꯗꯤ ꯅꯠꯇꯦ꯫ ꯀꯟꯕ ꯑꯗꯩ ꯔꯤꯀꯣꯚꯔ ꯇꯧꯕ ꯃꯌꯥꯝ ꯑꯃꯁꯨ ꯂꯩꯔꯤꯕꯅꯦ꯫ ꯑꯗꯨꯕꯨ ꯑꯩꯈꯣꯏ prevention is better than cure ꯍꯥꯏꯕ ꯑꯃ ꯂꯩꯗꯅꯀꯣ, ꯑꯗꯨꯗꯨꯅ ꯃꯌꯥꯝ ꯆꯦꯛꯁꯤꯟꯃꯤꯟꯅꯁꯤ꯫ ꯆꯦꯛꯁꯤꯟꯅ ꯌꯨꯝ ꯌꯨꯝꯗ ꯗꯔꯀꯥꯔ ꯂꯩꯕ ꯈꯛꯇꯪ ꯃꯄꯥꯟꯗ ꯊꯣꯛꯄꯤꯔꯒ ꯑꯗꯨꯃꯥꯏꯅ ꯑꯩꯈꯣꯏ ꯄꯨꯟꯅ ꯆꯦꯛꯁꯤꯟꯃꯤꯟꯅꯁꯤ꯫ ꯑꯗꯨꯒ ꯑꯩꯅ ꯉꯁꯥꯏ ꯃꯃꯥꯡꯗ ꯚꯤꯗꯤꯑꯣꯁꯤꯗ ꯍꯥꯏꯖꯕꯗ, ꯑꯩꯅ ꯍꯥꯏꯕꯗ ꯑꯁꯣꯏꯕ ꯌꯥꯎꯔꯒꯁꯨ, ꯀꯅꯥꯒꯨꯝꯕꯗ ꯑꯇꯝꯅꯅ ꯍꯥꯏꯖꯕ ꯑꯝꯇ ꯅꯠꯆꯗꯦ꯫ ꯑꯩꯈꯣꯏꯒꯤ ꯀꯝꯃ꯭ꯌꯨꯅꯤꯇꯤ, ꯑꯩꯈꯣꯏ ꯍ꯭ꯌꯨꯃꯦꯟ ꯔꯦꯁ ꯑꯁꯤꯕꯨ ꯀꯟꯕꯗ ꯑꯩꯈꯣꯏ ꯃꯌꯥꯝꯁꯨ ꯉꯝꯖ ꯉꯝꯖꯕ ꯁꯔꯨꯛ ꯌꯥꯃꯤꯟꯅꯁꯤꯅ ꯍꯥꯏꯖꯕꯅꯤ ꯃꯌꯥꯝ꯫ ꯉꯁꯤꯒꯤꯗꯤ ꯚꯤꯗꯤꯑꯣ ꯂꯣꯏꯁꯤꯟꯖꯔꯒꯦ꯫